ꯅꯤꯡꯇꯝꯕ ꯍꯥꯏꯕꯁꯤ ꯑꯩꯈꯣꯏ ꯄꯨꯝꯅꯃꯛꯀꯤ ꯍꯛꯅꯤ꯫ ꯃꯁꯤꯕꯨ ꯉꯥꯛꯄ ꯍꯥꯏꯕꯁꯤ ꯑꯩꯈꯣꯏ ꯄꯨꯝꯅꯃꯛꯀꯤ ꯊꯧꯗꯥꯡꯅꯤ꯫ ꯑꯩꯈꯣꯏꯒꯤ ꯊꯃꯣꯏꯗꯒꯤ ꯊꯣꯛꯄ ꯑꯗꯨꯒꯨꯝꯂꯕ ꯃꯤꯅꯨꯡꯁꯤ, ꯑꯃꯒ ꯑꯃꯒ ꯈꯨꯠ ꯁꯝꯅꯗꯨꯅ ꯆꯠꯃꯤꯟꯅꯗꯨꯅ ꯁꯥꯟꯇꯤ ꯄꯣꯔꯛꯄ ꯍꯥꯏꯕꯁꯤ ꯑꯩꯈꯣꯏ ꯄꯨꯝꯅꯃꯛꯀꯤ ꯊꯧꯗꯥꯡꯅꯤ꯫ ꯉꯁꯤ 79ꯁꯨꯕ ꯏꯟꯗꯤꯄꯦꯟꯗꯦꯟꯁ ꯗꯦ ꯑꯁꯤꯗ ꯅꯪꯍꯧꯅꯅ ꯅꯤꯡꯁꯤꯡꯗꯨꯅ ꯑꯩꯈꯣꯏꯒꯤ ꯁꯥꯟꯇꯤ ꯄꯣꯔꯛꯅꯕ ꯑꯩꯈꯣꯏꯅ ꯍꯣꯠꯅꯕ ꯍꯥꯏꯕꯁꯤ ꯑꯩꯈꯣꯏ ꯄꯨꯝꯅꯃꯛꯀꯤ ꯊꯧꯗꯥꯡꯅꯤ꯫ ꯑꯃꯁꯨꯡ ꯑꯩꯈꯣꯏ ꯑꯃꯒ ꯑꯃꯒ ꯈꯨꯠꯁꯝꯅꯗꯨꯅ ꯙꯔꯃꯒꯤ ꯈꯦꯠꯅꯕ ꯂꯩꯇꯅ, ꯖꯥꯇꯤꯒꯤ ꯈꯦꯠꯅꯕ ꯂꯩꯇꯅ ꯑꯩꯈꯣꯏꯅ ꯑꯩꯈꯣꯏꯒꯤ ꯗꯦꯃꯣꯀ꯭ꯔꯦꯁꯤ, ꯁꯥꯟꯇꯤ, ꯆꯥꯎꯈꯠ ꯊꯧꯔꯥꯡ ꯍꯣꯠꯅꯕ ꯍꯥꯏꯕꯁꯤ ꯑꯩꯈꯣꯏ ꯄꯨꯝꯅꯃꯛꯀꯤ ꯊꯧꯗꯥꯡꯅꯤ꯫ ꯅꯤꯡꯇꯝꯕ ꯍꯥꯏꯕꯁꯤ ꯑꯩꯈꯣꯏ ꯄꯨꯝꯅꯃꯛꯅ, ꯅꯤꯡꯇꯝꯕ ꯍꯥꯏꯕꯁꯤ ꯑꯩꯈꯣꯏ ꯄꯨꯝꯅꯃꯛꯀꯤ ꯍꯛꯅꯤ꯫ ꯃꯁꯤꯕꯨ ꯉꯥꯛꯄ ꯍꯥꯏꯕꯁꯤ ꯑꯩꯈꯣꯏ ꯄꯨꯝꯅꯃꯛꯀꯤ ꯊꯧꯗꯥꯡꯅꯤ꯫ ꯃꯔꯝ ꯑꯁꯤꯅ ꯂꯝꯗꯝ ꯑꯁꯤꯒꯤ ꯄ꯭ꯔꯖꯥꯁꯤꯡ ꯑꯃꯁꯨꯡ ꯀꯪꯒ꯭ꯔꯦꯁ ꯄꯥꯔꯇꯤꯒꯤ ꯀꯔꯃꯤꯁꯤꯡ, ꯋꯥꯔꯀꯔꯁꯤꯡ, ꯃꯅꯤꯄꯨꯔꯒꯤ ꯁꯤꯇꯤꯖꯦꯟꯁꯤꯡ, ꯚꯥꯔꯠꯀꯤ ꯑꯔꯤꯡꯕ ꯄ꯭ꯔꯖꯥ ꯄꯨꯝꯅꯃꯛꯅ ꯑꯩꯈꯣꯏꯒꯤ ꯅꯤꯡꯇꯝꯕ ꯑꯩꯈꯣꯏꯅ ꯉꯥꯛꯄ ꯍꯥꯏꯕꯁꯤ ꯂꯦꯡꯗꯕ ꯑꯩꯈꯣꯏꯒꯤ ꯐꯤꯔꯦꯞꯅꯤ꯫ ꯑꯩꯈꯣꯏꯅ ꯚꯥꯔꯠ ꯑꯃꯁꯨꯡ ꯃꯅꯤꯄꯨꯔ ꯃꯁꯤꯗ ꯑꯩꯈꯣꯏ ꯁꯥꯟꯇꯤꯒꯤ ꯆꯥꯎꯈꯠ ꯊꯧꯔꯥꯡꯒꯤꯗꯃꯛꯇ ꯑꯩꯈꯣꯏꯅ ꯃꯇꯝ ꯄꯨꯝꯅꯃꯛꯇ ꯀꯟꯊꯣꯛꯄ ꯍꯥꯏꯕꯁꯤ ꯑꯩꯈꯣꯏ ꯄꯨꯝꯅꯃꯛꯀꯤ ꯑꯗꯨꯒꯨꯝꯂꯕ ꯍꯟꯕ ꯂꯩꯇ꯭ꯔꯕ ꯊꯧꯅꯥ, ꯍꯟꯕ ꯂꯩꯇ꯭ꯔꯕ ꯑꯗꯨꯒꯨꯝꯕ ꯑꯃꯠꯇ ꯑꯣꯏꯕꯒꯤ ꯋꯥꯈꯜꯂꯣꯟ ꯍꯥꯏꯕꯁꯤ ꯑꯩꯈꯣꯏ ꯄꯨꯝꯅꯃꯛꯅ ꯅꯪꯍꯧꯅꯅ ꯅꯤꯡꯁꯤꯡꯗꯨꯅ ꯑꯩꯈꯣꯏꯅ ꯉꯁꯤ ꯂꯦꯞꯃꯤꯟꯅꯁꯤ꯫ ꯉꯁꯤꯒꯤ ꯑꯁꯨꯡꯂꯕ 79ꯁꯨꯕ ꯏꯟꯗꯤꯄꯦꯟꯗꯦꯟꯁ ꯗꯦ ꯑꯁꯤꯗ ꯃꯅꯤꯄꯨꯔꯗ ꯁꯥꯟꯇꯤ ꯍꯟꯖꯤꯜꯂꯛꯄ ꯑꯃꯁꯨꯡ ꯑꯃꯒ ꯑꯃꯒ ꯑꯃꯨꯛ ꯍꯟꯅ ꯅꯨꯡꯁꯤ ꯆꯥꯟꯅꯅ ꯂꯩꯕ ꯉꯝꯕ ꯑꯗꯨꯒꯤ ꯊꯧꯅꯥ ꯑꯃꯁꯨꯡ ꯑꯗꯨꯒꯤ ꯁꯛꯇꯤꯗꯣ ꯑꯩꯈꯣꯏ ꯄꯨꯝꯅꯃꯛꯅ ꯁꯥꯒꯠꯃꯤꯟꯅꯁꯤ꯫ ꯖꯥꯏ ꯍꯤꯟꯗ, ꯖꯥꯏ ꯃꯅꯤꯄꯨꯔ, ꯖꯥꯏ ꯀꯪꯒ꯭ꯔꯦꯁ ꯄꯥꯔꯇꯤ꯫ सावधान, राष्ट्रगान शुरू करेंगे। जन गण मन अधिनायक जय हे भारत भाग्य विधाता। पंजाब।